ꯑꯩꯅ ꯁꯨꯃꯥꯏꯅ ꯄꯥꯏꯕꯁꯤ ꯎꯕꯗꯅꯦ ꯑꯩꯁꯨ ꯇꯦꯛꯍꯟꯅꯤꯡꯗꯅ ꯄꯥꯏꯌꯦꯕꯀꯣ ꯃꯤ ꯃꯌꯥꯝꯅ ꯍꯪꯕꯗ ꯑꯩ ꯈꯨꯝꯕꯗ ꯁꯤꯔꯦ ꯀꯥꯏ ꯌꯣꯟꯒꯦꯅ ꯑꯗꯣ ꯇꯥꯛꯄꯗꯅꯦ ꯉꯁꯤ ꯐꯅꯌꯥꯝ ꯌꯥꯝꯃꯦꯀꯣ ꯑꯁꯤꯗ ꯌꯣꯜꯂꯦ ꯃꯔꯣꯏꯁꯦ ꯃꯄꯨꯟꯗ ꯂꯨꯄꯥ 10 ꯄꯤ 53 ꯇꯧꯋꯦ ꯌꯥꯝ ꯐꯖꯩꯀꯣ ꯍꯦꯛ ꯌꯦꯡꯕꯗ ꯑꯗꯣ ꯑꯩꯅ ꯑꯩꯒꯤ ꯊꯝꯃ ꯌꯦꯡꯕꯗꯅꯦ ꯑꯩꯒꯤ ꯈ꯭ꯋꯥꯡ ꯌꯧꯋꯤ ꯃꯔꯣꯏꯁꯦ ꯋꯥꯡꯕꯩ ꯆꯥꯡ ꯂꯣꯏꯈ꯭ꯔꯦ ꯈꯔꯗꯤ ꯂꯩꯅꯤ ꯃꯥꯗ ꯄꯤꯌꯨ ꯌꯥꯗ꯭ꯔꯦ ꯑꯗꯨꯅꯦꯁꯦ ꯁꯤꯔꯥ ꯇꯥꯔꯤꯛ 13ꯅꯦ ꯇꯥꯔꯤꯛ 13 ꯉꯔꯥꯡ ꯏꯟꯗꯤꯄꯦꯟꯗꯦꯟꯁ ꯗꯦ ꯑꯗꯨ ꯌꯥꯝ ꯅꯨꯡꯉꯥꯏꯕ ꯑꯃꯅꯀꯣ ꯑꯩ ꯅꯨꯄꯥꯅ ꯁꯤ ꯎꯕꯁꯤꯗ ꯁꯔꯦꯡ ꯆꯥꯅꯤꯌꯦ ꯁꯤꯒꯤꯅꯤꯀꯣ ꯃꯥꯅ ꯁꯔꯦꯡ ꯆꯥꯗꯣꯏꯁꯦ ꯁꯤ ꯄꯥꯝꯃꯨꯏ ꯇꯧ ꯁꯤ ꯌꯥꯎꯔꯕꯅꯤꯅ ꯁꯔꯦꯡ ꯂꯩꯗꯕ ꯌꯥꯔꯣꯏ ꯃꯥ ꯉꯁꯤ ꯅꯠꯇꯦ ꯄꯥꯝꯃꯨ ꯂꯪꯊꯣꯛꯄ ꯍꯧꯅꯕ꯭ꯔꯣ ꯁꯤꯕꯨ ꯑꯩꯅ ꯍꯣꯏ ꯑꯩꯁꯨ ꯏꯟꯅꯕꯤꯔꯦ ꯑꯗꯨꯒ ꯍꯔꯥꯎꯔꯤꯌꯦ ꯑꯩꯒꯤ ꯄꯥꯔꯇꯤꯁꯦ ꯐꯔꯦ ꯍꯔꯥꯎꯔꯤꯌꯦ ꯑꯩ ꯄꯥꯔꯇꯤꯁꯦ ꯑꯩꯅ ꯍꯥꯏ ꯏꯜꯂꯦ ꯄꯥꯔꯇꯤ ꯁꯨꯃꯥꯏꯅ ꯇꯧꯔꯒ ꯍꯧꯖꯤꯛꯀꯤ ꯃꯔꯣꯏꯗꯣꯀꯣ ꯑꯩꯅ ꯇꯥꯛꯑꯒ ꯆꯪꯈꯤꯕ ꯃꯤ ꯑꯌꯥꯝꯕ ꯈꯔꯗꯤ ꯂꯩꯈ꯭ꯔꯦꯕꯀꯣ ꯑꯗꯨꯒ ꯑꯀꯣꯟꯕꯗꯗꯤ ꯌꯣꯜꯂꯔꯣꯏꯅ ꯃꯔꯣꯏꯗꯣ ꯀꯨꯞꯁꯜꯂ ꯊꯝꯈꯤꯕ ꯋꯥꯅꯤꯗ ꯀꯩꯒꯤꯅꯣ ꯈꯪꯗꯦ ꯃꯥꯏꯗꯣ ꯀꯦꯖꯤ 4 ꯆꯥꯎꯔꯦ ꯀꯦꯖꯤ 4 ꯇꯥꯔ ꯌꯥꯔꯅꯤ ꯑꯣ ꯁꯔꯦꯡꯁꯦ ꯁꯦꯞꯇꯦꯝꯕꯔ ꯐꯥꯎꯗꯤ ꯃꯔꯨ ꯑꯗꯨꯝ ꯌꯥꯎꯋꯦꯕ ꯁꯤ ꯀꯌꯥ ꯑꯣꯜꯂꯦ ꯑꯩꯅ ꯆꯅꯤꯀꯨꯟ ꯃꯔꯛ ꯑꯃ ꯌꯥꯝ ꯇꯥꯡꯈꯠꯂꯝꯃꯦ ꯍꯣꯡꯊꯔꯦꯀꯣ ꯄꯦꯛꯃꯥ ꯆꯅꯤ ꯑꯗꯒꯤ ꯑꯍꯤꯂꯥꯅ ꯀꯌꯥ ꯑꯍꯤꯂꯥ ꯄꯩꯁꯥꯁꯨ ꯍꯣꯡꯉꯦ 1,200 ꯑꯆꯧꯕꯁꯨ 50 ꯉꯥ ꯑꯝꯇ ꯃꯃꯜ ꯃꯥꯟꯗꯦ ꯑꯗꯣ ꯁꯔꯦꯡꯁꯦ ꯁꯦꯞꯇꯦꯝꯕꯔ ꯃꯇꯨꯡꯗ ꯂꯥꯕꯁꯦ ꯁꯦꯞꯇꯦꯝꯕꯔ ꯃꯇꯨꯡꯗ ꯊꯥꯗꯣꯔꯛꯄ ꯍꯧꯖꯤꯛꯅ ꯑꯃꯣꯝ ꯉꯥꯛꯇ ꯊꯥꯗꯣꯛꯄ ꯑꯣ ꯂꯥꯕ ꯐꯥꯗꯣꯛꯇꯦ ꯂꯥꯕꯁꯦ ꯄꯩ ꯌꯥꯎꯔꯛꯀꯅꯤ ꯀꯦꯖꯤ 1.5 2 ꯇꯥꯕꯁꯨ ꯌꯥꯎꯏ ꯑꯣ 1.5 2 ꯇꯥꯔꯁꯨ ꯃꯔꯨꯝ ꯌꯥꯎꯋꯦꯕ ꯑꯁꯤꯁꯨ ꯃꯔꯨꯝ ꯇꯪꯈꯥꯏ ꯑꯃ ꯌꯥꯎꯋꯦ ꯀꯦꯖꯤ ꯑꯃ ꯌꯥꯎꯋꯦ ꯃꯥꯅꯦ ꯍꯥꯎꯇꯕꯅꯤ ꯑꯥꯏꯁꯀ꯭ꯔꯤꯝ ꯌꯣꯟꯖꯔꯤ ꯉꯥꯒꯤ ꯑꯥꯏꯁꯀ꯭ꯔꯤꯝ ꯌꯥꯎ ꯀꯩꯅꯣꯒꯤ ꯁꯔꯦꯡ ꯍꯧꯖꯤꯛꯀꯤ ꯁꯔꯦꯡꯗꯩ ꯃꯔꯨꯝꯁꯦ ꯈꯨꯆꯥꯎꯁꯦ ꯅꯍꯥꯟꯒꯩ ꯃꯆꯥ ꯌꯥꯎꯔꯝꯃꯗꯤ ꯎꯔꯦꯕꯀꯣ ꯑꯗꯨ ꯃꯆꯥ ꯁꯤ ꯉꯁꯤꯗꯤ ꯈꯨꯆꯥꯎꯁꯦ ꯌꯦꯡꯉꯨꯅꯦ ꯁꯤ ꯉꯥꯛꯇ ꯑꯃꯨꯛ ꯇꯣꯉꯥꯟꯅ ꯊꯣꯡꯗꯗꯤ ꯌꯥꯔꯔꯣꯏ ꯄꯨꯟꯁꯤꯟꯅꯔꯗꯤꯀꯣ ꯆꯥꯎꯋꯤꯀꯣ ꯁꯤ ꯐ꯭ꯔꯣꯖꯟꯗ ꯍꯥꯞꯆꯤꯟꯈ꯭ꯔꯒꯦꯀꯣ ꯍꯧꯖꯤꯛ ꯊꯣꯡꯕ ꯉꯝꯃꯔꯣꯏ ꯑꯗꯨꯒ ꯁꯤꯁꯤꯒ ꯄꯤꯛ ꯊꯟꯅ ꯊꯝꯖꯤꯟꯕꯁꯦ ꯅꯨꯡꯉꯥꯏꯇꯕꯅꯦꯀꯣ ꯑꯗꯨꯅ ꯁꯥ ꯉꯥ ꯊꯝꯕ ꯃꯇꯝꯗ ꯁꯨꯃꯥꯏꯅ ꯀꯣꯝꯂꯞ ꯇꯧꯕꯤꯌꯨ ꯑꯗꯨꯒ ꯁꯨꯃꯥꯏꯅ ꯊꯝꯃꯛꯑꯅꯤ ꯑꯗꯨꯒ ꯁꯤ ꯄꯤꯛ ꯑꯗꯨꯝ ꯊꯜꯂꯛꯄꯅꯦꯕ ꯁꯦ ꯑꯗꯣ ꯀꯩꯁꯨꯝ ꯅꯠꯇꯦ ꯁꯨꯃꯥꯏꯅ ꯑꯗꯨꯝ ꯁꯨꯃꯥꯏꯅ ꯇꯧꯔꯅꯤ ꯅꯨꯡꯁꯤꯠꯁꯦ ꯐꯖꯅ ꯂꯧꯊꯣꯛꯄꯤꯔꯅꯤ ꯑꯗꯨꯒ ꯁꯤ ꯂꯥꯎ ꯆꯤꯡꯁꯤꯜꯂꯅꯤ ꯁꯤꯁꯨ ꯅꯨꯡꯁꯤꯠꯁꯦ ꯁꯨꯃꯥꯏꯅ ꯂꯧꯊꯣꯛꯄꯤꯔꯅꯤ ꯑꯗꯨꯒ ꯁꯤ ꯂꯥꯎ ꯆꯤꯡꯁꯤꯜꯂꯅꯤ ꯁꯦ ꯈꯨꯠ ꯄꯥꯛ ꯇꯧꯕꯒꯁꯦ ꯊꯨꯡꯉꯦ ꯍꯥꯏꯕ ꯁꯤ ꯂꯩꯔꯦ ꯐꯖꯅ ꯁꯦꯡꯅ ꯆꯥꯝꯊꯣꯛꯄꯤꯔꯦ ꯃꯣꯏꯅ ꯁꯦꯝꯃꯛꯄꯗꯨꯗꯕꯨꯗꯤ ꯆꯥꯝꯕꯨꯗꯤ ꯆꯥꯝꯃꯦꯕꯀꯣ ꯑꯗꯨ ꯑꯣꯏꯇꯥꯔꯁꯨ ꯑꯩꯈꯣꯏꯅ ꯑꯃꯨꯛ ꯅꯨꯡꯉꯥꯏꯇꯦꯗꯅꯀꯣ ꯌꯨꯝ ꯌꯧꯔꯒ ꯐꯖꯅ ꯆꯥꯝꯊꯣꯛꯆꯔꯦ ꯑꯗꯨꯗꯨꯒ ꯏꯁꯤꯡꯁꯦ ꯌꯥꯎꯍꯟꯗ꯭ꯔꯦ ꯐꯖꯅ ꯀꯣꯛꯈꯠꯂꯦ ꯑꯗꯨꯒ ꯁꯨꯃꯥꯏꯅ ꯇꯧꯔꯒ ꯁꯤꯁꯨ ꯆꯥꯝꯊꯣꯛꯆꯔꯦꯀꯣ ꯍꯌꯦꯡ ꯈꯨꯗꯛꯇ ꯆꯥꯝꯕꯕꯨꯗꯤ ꯌꯥꯏꯀꯣ ꯍꯌꯦꯡ ꯊꯣꯡꯉꯝꯗꯥꯏꯗꯨꯗ ꯑꯗꯨꯕꯨ ꯁꯨꯃꯥꯏꯅ ꯍꯥꯟꯅ ꯆꯥꯝꯍꯧꯕꯁꯤꯅ ꯌꯥꯝ ꯅꯨꯡꯉꯥꯏꯕꯅꯦ ꯊꯝꯕꯝꯁꯦ ꯁꯤ ꯃꯈꯥꯗ ꯊꯝꯈ꯭ꯔꯒꯦ ꯆꯦꯡꯒꯨꯝꯁꯦꯀꯣ ꯁꯤꯁꯨ ꯁꯤꯜꯂꯤꯅꯦ ꯇꯧꯔꯤ ꯂꯤꯂꯥꯁꯦ ꯁꯔꯦꯡ ꯑꯅꯤ ꯏꯁꯜꯂꯦ ꯗꯦꯠꯀꯤ ꯏꯁꯜꯂꯦ ꯆꯟꯒꯗ꯭ꯔꯥ ꯇꯧꯔꯤꯁꯨ ꯑꯣꯟꯊꯔꯛꯇꯅ ꯑꯔꯦꯝꯕꯗ ꯃꯔꯨꯝꯁꯤ ꯂꯩꯔꯦꯀꯣ ꯑꯣꯟꯊꯔꯣꯏꯗꯀꯣ